ꯉꯔꯥꯡꯁꯦ ꯑꯩ ꯅꯨꯄꯥꯅ ꯃꯌꯥꯝ ꯃꯥꯁꯦ ꯉꯥ ꯊꯣꯡꯕ ꯆꯥꯅꯤꯡꯉꯦꯅ ꯄꯜꯂꯝꯃꯦꯕꯀꯣ꯫ ꯑꯗ ꯑꯩꯁꯦ ꯂꯩꯕ ꯆꯠꯄꯁꯨ ꯐꯔꯛ ꯇꯥꯔꯦꯕ꯫ ꯑꯗ ꯃꯥꯁꯦ ꯉꯁꯤꯁꯦ ꯁꯔꯄ꯭ꯔꯥꯏꯁ ꯑꯣꯏꯅ ꯉꯥ ꯈꯤꯇꯪ ꯄꯤꯖꯒꯦꯀꯣ, ꯉꯥ ꯈꯤꯇꯪ ꯊꯣꯡꯉꯒ꯫ ꯑꯗ ꯃꯥꯁꯦ ꯍꯣꯔꯦꯟ ꯉꯛꯍꯟꯒꯦꯕ, ꯍꯥꯏꯗꯤ ꯂꯩꯕꯁꯨ ꯆꯠꯍꯧꯗ꯭ꯔꯕꯅꯤꯅ ꯁꯤꯁꯨ ꯀꯥꯎꯊꯣꯛꯑꯝꯃꯅꯤꯕꯀꯣ꯫ ꯑꯁ, ꯉꯥ ꯊꯣꯡꯕ ꯆꯥꯅꯤꯡꯉꯦꯗ ꯀꯥꯏꯅ ꯁꯨꯝ ꯄꯜꯂꯝꯕꯅꯦꯕ꯫ ꯑꯗꯩꯗꯨꯗ ꯑꯩꯅ ꯀꯩꯝ ꯍꯥꯏꯈꯤꯗꯦꯕꯀꯣ ꯃꯉꯣꯟꯗꯕꯨꯗꯤ꯫ ꯁꯤ ꯂꯩꯔꯦ꯫ ꯃꯃꯥꯡꯗ ꯊꯣꯡꯈꯤꯕꯒꯤ ꯇꯪꯈꯥꯏ ꯑꯃ ꯑꯩꯅ ꯌꯥꯝꯃꯜꯂꯦꯅ ꯈꯥꯛꯄꯅꯦꯕꯀꯣ꯫ ꯌꯥꯝ ꯅꯨꯡꯉꯥꯏꯌꯦ ꯁꯨꯃꯥꯏꯅ ꯈꯔ ꯑꯗꯨꯝ ꯈꯥꯛꯆꯤꯜꯂꯒ ꯊꯝꯃꯒ, ꯑꯩꯈꯣꯏꯒꯤ ꯁꯨꯃꯥꯏꯅꯒ ꯐꯔꯛ ꯇꯥꯔꯛꯄ, ꯍꯦꯛ ꯆꯥꯅꯤꯡꯉꯛꯄ ꯅꯨꯃꯤꯠꯇ ꯆꯥꯕꯁꯦꯀꯣ꯫ ꯑꯗꯨꯒ ꯍꯋꯥꯏ ꯊ꯭ꯔꯥꯛꯁꯦ ꯈꯤꯇꯪ ꯑꯃ ꯍꯥꯞꯄꯒꯦ, ꯑꯗꯨꯒ ꯀꯩꯅꯣ ꯇꯧꯔꯒꯦ, ꯌꯣꯡꯆꯥꯛ ꯈꯤꯇꯪ ꯑꯃ ꯍꯥꯞꯆꯔꯒꯦ꯫ ꯑꯗꯨꯒ ꯌꯣꯡꯆꯥꯛꯁꯤꯅꯀꯣ ꯁꯤꯁꯦ ꯍꯥꯞꯆꯔꯒꯦ꯫ ꯑꯗꯨꯗꯨꯒ ꯀꯩꯅꯣꯁꯤꯅ, ꯍꯋꯥꯏ ꯊ꯭ꯔꯥꯛꯁꯦ ꯑꯩ ꯀꯩꯅꯣꯗꯣ ꯌꯥꯝꯗ꯭ꯔꯦꯕ, ꯃꯀꯨ ꯈꯣꯛꯇꯕꯗꯣ ꯌꯥꯝꯗ꯭ꯔꯦ꯫ ꯁꯤ ꯃꯥꯔꯆꯀꯤ, ꯁꯤꯁꯦ ꯃꯥꯔꯆꯀꯤ ꯗꯦꯠ 25ꯇ ꯊꯝꯈꯤꯕꯅꯦꯕꯀꯣ꯫ ꯑꯩꯒꯤ ꯁꯤꯒꯤ ꯉꯥ ꯊꯣꯡꯕ ꯅꯨꯃꯤꯠꯁꯦ ꯈꯔꯗꯤ ꯀꯨꯏꯔꯦꯀꯣ, ꯚꯤꯗꯤꯑꯣꯁꯦ ꯑꯩꯅ ꯊꯕꯛ ꯈꯔ ꯆꯤꯟꯕꯗꯒꯤ ꯈꯤꯇꯪ ꯊꯦꯡꯅ ꯊꯥꯒꯠꯆꯔꯦ꯫ ꯌꯣꯡꯆꯥꯛꯁꯤꯁꯨ ꯍꯧꯖꯤꯛꯇꯤ ꯂꯣꯏꯈ꯭ꯔꯦ꯫ ꯑꯗꯣ ꯍꯧꯖꯤꯛꯇꯤ ꯑꯅꯧꯕꯕꯨꯗꯤ ꯊꯣꯛꯄꯨꯗꯤ ꯊꯣꯛꯂꯛꯑꯦꯀꯣ, ꯑꯅꯧꯕ ꯈꯔ ꯑꯗꯨꯝ ꯁꯤꯡꯖꯨ ꯆꯥꯕꯒꯤ ꯑꯄꯥꯕ ꯈꯔ ꯊꯣꯛꯂꯛꯑꯦ꯫ ꯐ꯭ꯔꯣꯖꯟꯒꯤ ꯉꯥꯛꯇꯅꯦ ꯑꯩꯅ ꯉꯁꯤ ꯊꯣꯡꯗꯣꯏꯁꯦ꯫ ꯉꯁꯤꯁꯦ ꯗꯦꯠ 14 ꯅꯣꯕꯦꯝꯕꯔ 2025ꯅꯦꯕꯀꯣ꯫ ꯌꯣꯡꯆꯥꯛꯀꯁꯦ ꯈꯦꯠꯄ ꯌꯥꯗꯣꯏꯅꯦꯀꯣ, ꯀ꯭ꯔꯦꯛ ꯀ꯭ꯔꯦꯛ ꯈꯦꯠꯊꯔꯛꯀꯗꯣꯏꯅꯦ꯫ ꯑꯗꯨꯗꯨꯒ ꯉꯥꯁꯤꯁꯨ ꯐ꯭ꯔꯣꯖꯟꯒꯤꯅꯦ꯫ ꯁꯔꯄ꯭ꯔꯥꯏꯁ ꯄꯤꯗꯣꯏꯅꯤꯀꯣ ꯑꯩ ꯅꯨꯄꯥꯗ, ꯃꯥꯅ ꯆꯥꯅꯤꯡꯉꯦꯅ ꯍꯥꯏꯔꯝꯕꯗꯨꯗ꯫ ꯑꯩꯅꯗꯤ ꯃꯉꯣꯟꯗ ꯍꯥꯏꯗꯣꯛꯈꯤꯗꯦꯕꯀꯣ, ꯑꯗꯣ ꯃꯥ ꯂꯥꯛꯑꯒ ꯍꯔꯥꯎꯖꯅꯕ ꯀꯩ ꯏꯟꯖꯥꯡ ꯊꯣꯡꯒꯦꯅ ꯐꯣꯟ ꯇꯧꯔꯛꯈ꯭ꯔꯦꯕꯀꯣ꯫ ꯑꯗꯨꯗ ꯑꯩꯅ ꯀꯥꯡꯁꯣꯏ ꯊꯣꯡꯉꯦꯅ ꯍꯥꯏꯖꯤꯜꯂꯦꯕꯀꯣ, ꯀꯥꯡꯁꯣꯏ ꯊꯣꯡꯗꯣꯏꯅꯦꯅ ꯍꯥꯏꯈ꯭ꯔꯕꯅꯦꯕ꯫ ꯃꯈꯣꯟꯒꯁꯦ ꯑꯃꯨꯛꯀ ꯐꯖꯗ꯭ꯔꯥ? ꯁꯤꯁꯦ ꯏꯁꯤꯡꯗ ꯑꯃꯨꯛꯇꯪ ꯂꯨꯞꯊꯣꯛꯄꯗꯅꯦ ꯖꯔ ꯂꯥꯎꯅ ꯃꯁꯥꯏ ꯃꯆꯨ ꯑꯁꯦꯡꯕꯗꯣ ꯂꯥꯛꯇꯣꯏꯅꯦꯕ꯫ ꯉꯥꯁꯤꯁꯨꯀꯣ ꯏꯁꯤꯡ ꯍꯦꯛ ꯍꯩꯖꯤꯟꯕꯒ, ꯑꯩꯅ ꯍꯥꯟꯅꯕꯨꯗꯤ ꯁꯦꯡꯅ ꯆꯥꯝꯃ ꯊꯝꯈ꯭ꯔꯕꯅꯦꯕ, ꯕꯥꯎꯅꯦꯕꯀꯣ ꯉꯥꯁꯦ꯫ ꯁꯨꯃꯥꯏꯅ ꯑꯣꯜꯂꯦ ꯑꯗꯣ ꯃꯆꯨꯁꯦ꯫ ꯌꯣꯡꯆꯥꯛꯁꯤꯁꯨ ꯐꯖꯅ ꯐ꯭ꯔꯦꯁ ꯑꯣꯏꯈ꯭ꯔꯗ꯭ꯔꯣ, ꯏꯁꯤꯡ ꯑꯃꯨꯛꯇꯪ ꯂꯨꯞꯊꯣꯛꯄꯗꯅꯤꯀꯣ ꯃꯌꯥꯝ꯫ ꯈꯥꯃꯦꯟ ꯑꯁꯤꯟꯕ ꯑꯆꯧꯕ ꯑꯃ ꯍꯥꯞꯆꯔꯦ꯫ ꯂꯣꯏꯁꯤꯜꯂꯛꯇꯣꯔꯦ ꯏꯟꯁꯥꯡꯁꯦ꯫ ꯑꯗꯨꯒ ꯀꯩꯒꯨꯝꯕ ꯃꯌꯥꯝꯅ ꯐ꯭ꯔꯣꯖꯟꯒꯤ ꯌꯣꯡꯆꯥꯛ ꯍꯥꯞꯄꯤ ꯇꯥꯔꯒꯗꯤ ꯂꯣꯏꯔꯝꯗꯥꯏꯗ ꯍꯥꯞꯄꯤꯌꯨꯀꯣ ꯃꯌꯥꯝ, ꯉꯟꯅ ꯍꯥꯞꯄꯤꯒꯅꯨ, ꯉꯜꯂꯒꯗꯤ ꯃꯍꯥꯎ ꯃꯥꯡꯕꯅꯦ꯫ ꯑꯗꯣ ꯍꯋꯥꯏ ꯊꯔꯥꯛꯁꯤꯁꯨ ꯈꯔ ꯊꯦꯡꯂꯞꯅ ꯑꯗꯨꯝ ꯊꯥꯛꯆꯔꯦ, ꯐ꯭ꯔꯣꯖꯟꯒ ꯑꯣꯏꯕꯅꯤꯅ꯫ ꯑꯗꯨꯗꯨꯒ ꯉꯥ ꯃꯀꯣꯛꯁꯦ, ꯑꯩꯒꯤ ꯏꯄꯨꯔꯣꯏꯕꯗꯤ ꯉꯥ ꯃꯀꯣꯛ ꯌꯥꯝ ꯄꯥꯝꯃꯦꯕꯀꯣ ꯃꯥꯁꯦ, ꯑꯗꯨꯒꯤ ꯃꯥꯒꯤ ꯍꯥꯞꯄꯤꯔꯅꯤ꯫ ꯑꯗꯣ ꯉꯁꯥꯏ ꯑꯩꯅ ꯃꯉꯣꯟꯗ ꯀꯥꯡꯁꯣꯏ ꯊꯣꯡꯉꯦꯅ ꯂꯛꯅꯈ꯭ꯔꯕꯅꯤꯅ ꯃꯥ ꯏꯟꯁꯥꯡ ꯍꯥꯎꯔꯔꯣꯏ ꯀꯥꯏꯅ ꯈꯜꯂ ꯂꯥꯛꯆꯗꯣꯏꯅꯦꯕꯀꯣ꯫ ꯑꯗꯨꯒ ꯃꯥꯒꯤ ꯁꯨꯃꯥꯏꯅ ꯁꯔꯄ꯭ꯔꯥꯏꯖ ꯑꯣꯏꯅ ꯉꯥ ꯊꯣꯡꯉꯝꯕꯁꯤꯗꯅꯦ ꯃꯥꯅ ꯍꯔꯥꯎꯖꯕꯗꯣ ꯑꯗꯨ ꯌꯦꯡꯗꯨꯒꯤꯅꯦꯕ ꯑꯩꯅ ꯉꯥꯏꯔꯤꯁꯦ꯫ ꯑꯗꯣ ꯃꯌꯥꯝꯁꯨ ꯀꯩꯒꯨꯝꯕ ꯐꯥꯒꯤ ꯇꯧꯅꯕꯗ ꯇꯥꯕ ꯅꯨꯡꯉꯥꯏꯇꯕ, ꯄꯥꯈꯠꯄ, ꯀꯤꯒꯗꯕ ꯈꯣꯠꯀꯗꯕ, ꯅꯨꯡꯉꯥꯏꯔꯣꯏꯗꯕ, ꯁ꯭ꯋꯥꯏ ꯂꯥꯎꯒꯗꯕ ꯐꯥꯒꯤ ꯇꯧꯕꯤꯒꯅꯨꯀꯣ꯫ ꯑꯩꯁꯨ ꯅꯣꯡꯇ ꯇꯧꯖꯗꯦ꯫ ꯁꯨꯃꯥꯏꯅ ꯍꯔꯥꯎꯕꯒꯤ ꯐꯥꯒꯤꯗꯤ ꯑꯗꯨꯝ ꯇꯧꯕꯤꯌꯣ, ꯑꯗꯨꯝ ꯀꯩꯁꯨ ꯀꯥꯏꯗꯦꯅ ꯈꯟꯖꯩꯌꯦ꯫ ꯁꯨꯝ ꯅꯣꯡ ꯐꯥꯗꯣꯛ ꯁꯨꯝ ꯀꯩ ꯍꯥꯏꯅꯤ, ꯂꯛꯅꯕꯗꯣ ꯑꯗꯨꯅꯦꯕ꯫ ꯌꯣꯡꯆꯥꯛ ꯃꯔꯨ, ꯍꯋꯥꯏ ꯊꯔꯥꯛ ꯂꯣꯏ ꯌꯥꯎꯔꯦꯀꯣ꯫ ꯉꯥꯁꯤꯁꯨ ꯃꯇꯨꯝ ꯑꯝꯇ ꯇꯣꯏꯗꯦ꯫ ꯑꯩꯗꯤ ꯑꯝꯇ ꯇꯣꯏꯍꯟꯗꯕꯤꯗ ꯑꯗꯨꯝ ꯊꯣꯡꯕ ꯍꯩꯀꯣ꯫ ꯊꯥꯒꯠꯆꯔꯤꯅꯦ ꯏꯊꯟꯗ꯫ ꯂꯣꯏꯔꯦꯀꯣ ꯏꯆꯤꯜ ꯏꯅꯥꯎ ꯃꯌꯥꯝ, ꯑꯩꯒꯤ ꯉꯥ ꯊꯣꯡꯕ ꯍꯥꯎꯗꯧ ꯃꯥꯟꯕ꯭ꯔꯥ ꯏꯆꯤꯜ ꯏꯅꯥꯎ ꯃꯌꯥꯝ? ꯌꯦꯡꯕꯤꯌꯨꯇꯣ꯫ ꯌꯣꯡꯆꯥꯛ ꯃꯔꯨꯒꯁꯦ ꯌꯦꯡꯉꯨꯀꯣ, ꯑꯗꯨꯒ ꯍꯋꯥꯏ ꯊꯔꯥꯛ, ꯑꯗꯒꯤ ꯉꯥꯒꯁꯦ ꯃꯇꯨꯝ ꯑꯝꯇ ꯀꯥꯏꯍꯟꯖꯗꯕꯅꯤꯀꯣ꯫ ꯑꯩꯗꯤ ꯉꯥ ꯊꯣꯡꯕꯗ ꯇꯣꯏꯔꯒꯅꯦ, ꯄꯨꯡꯇꯣꯏꯒ ꯇꯣꯏꯔꯒ ꯃꯇꯨꯝ ꯃꯆꯦꯠ ꯑꯃ ꯊꯤ ꯈꯪꯗꯕꯗꯣ ꯌꯥꯝ ꯁꯥꯎꯅꯤꯡꯉꯦꯕ꯫ ꯑꯗꯣ ꯃꯌꯥꯝꯁꯨ ꯁꯨꯃꯥꯏꯅ ꯏꯃꯥꯟꯅꯕꯤ ꯃꯧꯁꯤꯡ, ꯑꯩꯈꯣꯏꯒꯤ ꯅꯨꯄꯥꯅꯀꯣ ꯍꯔꯥꯎꯖꯅꯕ ꯃꯣꯏꯅ ꯆꯥꯅꯤꯡꯉꯤ ꯀꯥꯏꯅ ꯍꯥꯏꯔꯝꯕꯗꯣ ꯅꯣꯡ ꯐꯥꯗꯣꯛꯁꯨ ꯁꯨꯃꯥꯏꯅ ꯁꯔꯄ꯭ꯔꯥꯏꯖ ꯄꯤꯕꯤꯕ ꯀꯩꯁꯨꯝ ꯀꯥꯏꯗꯦꯀꯣ꯫ ꯑꯗꯨꯒ ꯂꯩꯁꯥꯕꯤꯁꯤꯡꯁꯨ ꯈꯪꯖꯤꯜꯍꯧꯔꯣ, ꯅꯣꯏ ꯅꯣꯏꯒꯤ ꯍꯌꯦꯡ ꯄꯥꯔꯠꯅꯔꯁꯤꯡꯗ, ꯅꯣꯏ ꯅꯣꯏꯒꯤ ꯏꯄꯨꯔꯣꯏꯕꯁꯤꯡꯗꯨꯅ ꯆꯥꯅꯤꯡꯉꯦ ꯍꯥꯏꯕ ꯏꯟꯁꯥꯡꯗꯣ ꯁꯔꯄ꯭ꯔꯥꯏꯖ ꯄꯤꯌꯣ, ꯀꯌꯥꯝ ꯍꯔꯥꯎꯒꯦ ꯌꯦꯡꯉꯨꯀꯣ꯫ ꯑꯗꯨꯗꯨꯒ ꯑꯃꯨꯛ ꯏꯕꯨꯡ ꯏꯄ꯭ꯋꯥꯁꯤꯡꯗ ꯍꯥꯏꯖꯅꯤꯡꯕꯅꯀꯣ, ꯅꯨꯄꯥ ꯑꯣꯏꯕꯁꯤꯡꯗꯅ, ꯑꯗꯣꯝ ꯑꯗꯣꯝꯒꯤ ꯅꯨꯄꯤꯁꯤꯡꯅ ꯅꯣꯡ ꯐꯥꯗꯣꯛ ꯀꯩꯅꯣꯝ ꯀꯩꯅꯣꯝꯃ ꯍꯥꯏꯔꯛꯄꯗꯀꯣ, ꯑꯗꯨꯝ ꯁꯨꯃꯥꯏꯅ ꯂꯛꯅꯕꯤꯔꯒ ꯑꯩꯈꯣꯏꯒꯤ ꯁꯔꯄ꯭ꯔꯥꯏꯖ ꯇꯧꯕꯤꯕꯁꯦ, ꯃꯣꯏꯒꯤ ꯃꯊꯃꯣꯏꯁꯨ ꯄꯦꯟꯖꯕ, ꯍꯔꯥꯎꯖꯕꯅꯤꯀꯣ ꯌꯥꯝꯅ꯫ ꯑꯗꯣ ꯅꯨꯄꯥꯁꯨ ꯅꯨꯄꯤꯁꯨ ꯆꯞ ꯃꯥꯟꯅꯩ꯫ ꯅꯨꯄꯥ ꯑꯣꯏꯔꯒꯁꯨ ꯂꯩꯃꯤꯟꯅꯔꯤꯕ ꯄꯥꯔꯠꯅꯔꯗꯣ, ꯑꯩꯒꯤ ꯄꯨꯟꯁꯤ ꯈꯣꯡꯂꯣꯏ ꯑꯣꯏꯅꯔꯤꯕꯁꯤꯡꯗꯣ ꯅꯨꯡꯁꯤꯅꯅ ꯁꯨꯃꯥꯏꯅ ꯅꯣꯡ ꯐꯥꯗꯣꯛꯁꯨ ꯍꯔꯥꯎ ꯍꯔꯥꯎ, ꯍꯥꯏꯗꯤ ꯑꯁꯦꯡ ꯑꯁꯦꯡꯕ ꯁꯨꯝꯁꯨ ꯍꯥꯏꯅꯅꯤꯀꯣ, ꯑꯗꯨ ꯇꯥꯔꯁꯨ ꯑꯃꯨꯛ ꯁꯨꯃꯥꯏꯅ ꯇꯧꯅꯕꯁꯦ, ꯑꯃꯅ ꯑꯃꯗ ꯍꯔꯥꯎꯅꯍꯟꯕ, ꯁꯤ ꯌꯥꯝ ꯗꯔꯀꯥꯔ ꯑꯣꯏꯀꯣ꯫ ꯌꯨꯝ ꯄꯥꯟꯕꯗ ꯌꯨꯝꯁꯦ ꯅꯨꯡꯉꯥꯏꯅ ꯆꯦꯛꯁꯤꯟꯅ ꯄꯥꯟꯒꯦ ꯍꯥꯏ ꯇꯥꯔꯒꯗꯤ, ꯌꯨꯝ ꯀꯥꯏꯍꯟꯗꯅ ꯄꯥꯟꯒꯦ ꯍꯥꯏ ꯇꯥꯔꯒꯗꯤ, ꯌꯥꯝ ꯅꯨꯡꯁꯤꯅꯕ, ꯑꯃꯅ ꯑꯃꯒꯤ ꯑꯄꯥꯝꯕ ꯈꯪꯅꯕ, ꯑꯃꯅ ꯑꯃꯒꯤ ꯑꯄꯥꯝꯕꯗꯣ ꯃꯅꯤꯡ ꯊꯨꯡꯍꯟꯕ ꯉꯝꯅꯕ ꯍꯣꯠꯅꯅꯕꯀꯣ꯫ ꯍꯥꯏꯗꯤ ꯌꯥꯝꯅ ꯀꯩꯅꯣ ꯇꯧꯕ ꯅꯠꯇ꯭ꯔꯒꯁꯨ ꯑꯩꯅ ꯉꯝꯖꯕ ꯃꯆꯥ ꯃꯆꯥ ꯁꯨꯝ ꯂꯩꯃꯤꯟꯅꯕꯗ ꯅꯠꯇ꯭ꯔꯅꯦꯀꯣ, ꯋꯥꯈꯜꯂꯣꯟ ꯃꯣꯠ ꯆꯥꯟꯅꯅ ꯅꯨꯡꯁꯤꯅꯅ ꯁꯨꯃꯥꯏꯅ ꯍꯤꯡꯕꯁꯤꯅꯤꯀꯣ ꯗꯔꯀꯥꯔꯗꯤ, ꯂꯩꯕ ꯂꯩꯇꯕ ꯋꯥ ꯉꯥꯛꯀꯤ ꯋꯥ ꯅꯠꯇꯅ꯫ ꯑꯗꯨꯅ ꯃꯌꯥꯝꯗ ꯑꯩꯅ ꯍꯥꯏꯖꯅꯤꯡꯕꯁꯦ, ꯃꯌꯥꯝꯁꯨ ꯅꯨꯄꯤ ꯑꯣꯏꯒꯦꯔꯥ ꯅꯨꯄꯥ ꯑꯣꯏꯒꯦꯔꯥ, ꯂꯩꯃꯤꯟꯅꯕ ꯏꯃꯨꯡ ꯃꯅꯨꯡꯗꯣ ꯁꯨꯃꯥꯏꯅ ꯅꯨꯡꯁꯤꯅꯅ ꯁꯔꯄ꯭ꯔꯥꯏꯖꯀ ꯄꯤꯗꯅ ꯍꯔꯥꯎꯅꯀꯣ, ꯊꯣꯡꯉꯦ ꯀꯥꯏꯅ ꯇꯁꯦꯡꯅ ꯍꯥꯏꯔꯕꯨꯗꯤ ꯑꯗꯨꯝ ꯑꯗꯨꯒꯤꯁꯨ ꯕꯤꯠ ꯑꯃꯅꯤꯀꯣ꯫ ꯑꯗꯨ ꯅꯠꯇꯕꯗ ꯁꯨꯃꯥꯏꯅ ꯑꯃꯨꯛ ꯑꯃꯨꯛ ꯂꯛꯅꯕꯤꯌꯨꯅꯦ꯫ ꯃꯣꯏꯅ ꯀꯌꯥꯝ ꯍꯔꯥꯎꯒꯦꯗꯣ ꯃꯌꯥꯝ ꯌꯦꯡꯃꯤꯟꯅꯁꯤꯀꯣ꯫ ꯑꯗꯨꯝ ꯌꯦꯡꯕꯤꯌꯣ ꯃꯌꯥꯝꯁꯨ꯫ ꯑꯩ ꯍꯥꯏꯖꯔꯤꯕ ꯑꯩꯁꯨ ꯀꯨꯏꯅ ꯚꯤꯗꯤꯑꯣ ꯅꯝꯕ ꯉꯝꯖꯗ꯭ꯔꯦ, ꯇꯤꯟ ꯌꯣꯠꯂꯦ꯫ ꯑꯗꯣ ꯃꯥꯁꯨ ꯌꯥꯝ ꯍꯔꯥꯎꯔꯅꯤꯀꯣ꯫ ꯉꯁꯥꯏ ꯐꯣꯟ ꯇꯧꯔꯛꯄ ꯃꯇꯝꯗ ꯑꯣꯏꯗꯕꯗꯤ ꯉꯥꯡꯈ꯭ꯔꯦ꯫ ꯑꯗꯣ ꯚꯤꯗꯤꯑꯣꯁꯦ ꯌꯦꯡꯉꯕꯨꯗꯤ ꯃꯥꯁꯨ ꯅꯣꯛꯇꯤ ꯅꯣꯛꯑꯅꯤ꯫ ꯑꯗꯣ ꯍꯜꯂꯛꯑꯀꯥꯟꯗꯁꯨꯅꯦ, "ꯑꯦ, ꯀꯥꯏꯗꯒꯤ?" ꯀꯥꯏꯅ ꯇꯧꯔꯛꯇꯣꯏꯅꯦꯕ, ꯈꯪꯕ꯭ꯔꯥ? ꯑꯗꯨꯒ ꯑꯩꯒꯤ ꯏꯆꯥꯅꯨꯄꯥꯅꯁꯨ ꯌꯥꯝ ꯍꯔꯥꯎꯖꯔꯅꯤ꯫ ꯃꯥꯗꯤ ꯏꯟꯁꯥꯡꯁꯦ ꯍꯥꯎꯇ꯭ꯔꯗꯤ ꯌꯥꯝ ꯁꯥꯎꯋꯦꯕ, ꯆꯥꯅꯤꯡꯗꯦ ꯍꯦꯛꯇ ꯍꯥꯏꯌꯦꯕ꯫ ꯑꯗꯣ ꯉꯁꯤ ꯉꯥ ꯊꯣꯡꯉꯕꯅꯤꯅ ꯃꯥ ꯍꯔꯥꯎꯔꯅꯤꯀꯣ ꯃꯥꯁꯨ꯫